ꯇꯥꯕ꯭ꯔꯣ ꯅꯪꯕꯨ? ꯑꯋꯥꯡꯂꯣꯝꯒꯤ ꯏꯅꯦꯅ ꯄꯥꯎ ꯑꯃ ꯍꯥꯏꯔꯛꯏꯅꯦ꯫ ꯌꯥꯝ ꯁꯥꯊꯤꯅ ꯀꯤꯖꯕ ꯋꯥꯔꯤꯅꯤ꯫ ꯑꯩ ꯅꯉꯣꯟꯗ ꯇꯝꯒꯦ ꯍꯥꯏꯅ ꯂꯥꯛꯏꯅꯦ꯫ ꯅꯪ ꯁꯤꯗ ꯐꯝ ꯂꯩꯔꯝꯕ ꯌꯥꯝ ꯐꯔꯦ꯫ ꯃꯤꯍꯨꯟꯒ ꯗꯨꯡ ꯗꯨꯡ ꯆꯣꯡꯉꯤ ꯀꯤꯃꯟꯗꯅ꯫ ꯇꯥꯎꯅꯦ ꯋꯥꯔꯤꯁꯦ, ꯌꯥꯝ ꯀꯤꯕ ꯋꯥꯅꯤꯅꯦ꯫ ꯑꯗꯣ ꯅꯪꯅ ꯖꯪꯒꯣꯜ ꯂꯥꯟ ꯂꯥꯟꯅ ꯊꯕꯛ ꯁꯨꯕ ꯆꯠꯄꯗꯣ ꯌꯥꯝ ꯀꯤꯖꯩ, ꯅꯊꯟꯇ ꯆꯠꯀꯅꯨ꯫ ꯅꯃꯥꯟꯅꯕ ꯑꯃ ꯂꯣꯏꯅꯔꯒ ꯆꯠꯀꯦꯔꯥ ꯆꯠꯂꯨ, ꯅꯠꯇ꯭ꯔꯒ ꯅꯆꯥꯅꯤꯄꯥ ꯑꯍꯟꯁꯦ ꯄꯨꯔꯒ ꯆꯠꯂꯣ꯫ ꯌꯥꯝ ꯀꯤꯌꯦ ꯑꯩꯗꯤ꯫ ꯑꯗꯨꯅ ꯑꯉꯥꯡ ꯑꯍꯟꯁꯦ ꯄꯨꯔꯒ ꯊꯕꯛ ꯁꯨꯕ ꯆꯠꯃꯤꯟꯅꯧ ꯅꯣꯏ ꯑꯅꯤ꯫ ꯅꯠꯇ꯭ꯔꯗꯤ ꯑꯗꯨꯒ ꯀꯩꯔꯥ ꯀꯔꯤꯅꯣ ꯊꯣꯛꯏ ꯋꯥꯁꯦ ꯌꯥꯝ ꯅꯉꯣꯟꯗꯁꯨ ꯇꯝꯕꯁꯨ ꯀꯤꯖꯔꯦ꯫ ꯅꯪꯁꯨ ꯌꯥꯝ ꯇꯥꯔꯨꯔꯅꯨ꯫ ꯖꯪꯒꯣꯜꯗꯨꯗ ꯍꯅꯨꯕꯤ ꯑꯃ ꯊꯣꯛꯏ ꯍꯥꯏꯅꯦ꯫ ꯍꯅꯨꯕꯤꯗꯣ ꯃꯈꯨꯠ ꯃꯁꯥꯀ ꯌꯥꯝ ꯁꯥꯡꯉꯦ ꯍꯥꯏ꯫ ꯀꯤꯖꯈ꯭ꯔꯦ ꯑꯩꯗꯤ꯫ ꯅꯊꯟꯇꯗꯤ ꯆꯠꯂꯅꯨꯀꯣ꯫ ꯍꯦꯔꯥ, ꯍꯅꯨꯕꯤꯗꯨꯅ ꯀꯔꯤ ꯇꯧꯗꯣꯏꯅꯣ? ꯀꯔꯤ ꯇꯧꯕ ꯉꯝꯗꯣꯏꯅꯣ ꯑꯩꯉꯣꯟꯗ? ꯃꯍꯥꯛꯅ ꯑꯩꯉꯣꯟꯗ ꯎꯁꯤꯠꯇꯅꯒ ꯇꯧꯔꯛꯑꯗꯤ ꯑꯩꯗꯤ ꯃꯃꯥꯏꯗꯨꯒ ꯈꯣꯡꯄꯥꯛꯁꯤꯅ ꯀꯧꯁꯟꯗꯧꯔꯤꯃꯤ꯫ ꯎꯁꯤꯠꯇꯕ ꯀꯖꯥꯔꯣꯏ꯫ ꯈꯨꯄꯥꯛꯁꯤꯅ ꯈꯨꯗꯨꯝ ꯇꯥꯔꯒ ꯃꯃꯥꯏꯗꯨꯒ ꯆꯦꯠ ꯆꯦꯠ ꯂꯥꯎ ꯊꯥꯒꯦ꯫ ꯅꯪ ꯂꯩꯔꯝꯃꯣ, ꯑꯩ ꯆꯠꯂꯦ꯫ ꯋꯥꯔꯦꯗ ꯂꯝꯁꯥꯡꯁꯦ ꯂꯥꯛꯄꯗ꯫ ꯁꯤꯗ ꯉꯥꯏꯍꯥꯛꯇꯪ ꯄꯣꯊꯥꯒꯦ ꯑꯩ꯫ ꯀꯅꯥꯅ ꯀꯔꯤ ꯇꯧꯗꯣꯏꯅꯣ? ꯅꯨꯄꯤ ꯍꯥꯏꯕ ꯖꯥꯠꯁꯦ ꯀꯤꯒꯟꯈ꯭ꯔꯦ꯫ ꯀꯔꯤꯕꯨ ꯀꯔꯤ ꯈꯜꯂꯤꯕ? ꯃꯈꯣꯏꯅ ꯅꯨꯄꯥꯅꯤꯅ ꯀꯤꯕ ꯈꯪꯕ ꯀꯥꯏꯗꯣ ꯈꯪꯗꯦ꯫ ꯍꯣꯏꯗ, ꯁꯤꯒ ꯑꯣꯏꯅ ꯉꯥꯏꯍꯥꯛ ꯐꯝꯃꯒꯦ ꯑꯩ꯫ ꯍꯦ, ꯀꯩꯅꯣꯅꯦ ꯃꯈꯣꯟ ꯑꯃ ꯇꯥꯔꯤꯁꯤꯕꯣ? ꯍꯦ, ꯀꯩꯅꯣꯅꯦ? ꯀꯔꯤ ꯃꯈꯣꯟꯅꯣꯅꯦ ꯏꯃꯥ? ꯀꯔꯤ ꯃꯈꯣꯟꯅꯣ? ꯀꯤꯕꯨ ꯀꯤ, ꯀꯔꯤ ꯃꯈꯣꯟꯅꯣ? ꯀꯥꯏꯗꯩꯅꯣꯅꯦ? ꯀꯔꯤꯅꯣꯅꯦ? ꯈꯪꯄ꯭ꯔꯦꯛꯄꯨ ꯈꯪꯉꯤꯅꯦ ꯃꯣꯏꯅ ꯇꯧꯔꯤꯁꯦ꯫ ꯀꯅꯥꯅꯣ? ꯀꯔꯝꯕ ꯂꯝꯗ ꯁꯥꯔꯅꯣ? ꯑꯩ ꯁꯤꯗ ꯐꯝꯅ ꯂꯩꯔꯝꯃꯤꯅꯦ꯫ ꯀꯀꯥ ꯀꯥꯏ ꯆꯠꯇꯣꯏꯅꯣ? ꯑꯩꯗꯤ ꯀꯀꯥꯁꯦ ꯎꯕꯗꯣ ꯀꯧꯔꯤꯅꯤ꯫ ꯑꯩꯉꯣꯟꯗꯗꯤ ꯀꯅꯥꯝ ꯎꯔꯣꯏ ꯑꯩꯉꯣꯟꯗ꯫ ꯑꯣ, ꯀꯀꯥ ꯀꯥꯏ ꯆꯠꯇꯣꯏꯅꯣ? ꯀꯀꯥꯒꯤ ꯃꯇꯨꯡꯗ ꯑꯩꯁꯨ ꯆꯠꯍꯧꯒꯦ꯫ ꯅꯠꯇ꯭ꯔꯒ ꯀꯀꯥ ꯑꯩꯈꯣꯏ ꯌꯨꯝꯗ ꯆꯠꯂꯒ ꯀꯩꯅꯣꯝꯃ ꯆꯥꯔꯨꯁꯤ꯫ ꯏꯕꯦꯝꯃ, ꯅꯪꯒꯤ ꯌꯨꯝꯗꯅ ꯀꯥꯏꯗꯅꯣ? ꯑꯩꯗꯤ ꯈꯪꯉꯨꯔꯦ꯫ ꯀꯅꯥꯕꯨ ꯀꯅꯥ ꯑꯣꯏꯔꯕꯣꯏ ꯅꯤꯡꯂꯨꯔꯦ꯫ ꯑꯥꯗꯒꯤ ꯅꯈꯣꯏꯒꯤ ꯅꯅꯦꯅ ꯑꯩꯉꯣꯟꯗ ꯀꯔꯤ ꯀꯔꯤ ꯄꯪꯍꯥꯏꯇ ꯍꯥꯏꯕꯗꯨꯗ ꯑꯩꯗꯤ ꯈꯪꯄ꯭ꯔꯦꯛ ꯈꯪꯉꯨꯔꯦ ꯅꯪꯒꯤ ꯃꯈꯣꯟꯗ꯫ ꯑꯗꯣ ꯀꯀꯥ, ꯑꯩꯈꯣꯏꯒꯤ ꯌꯨꯝꯗꯤ ꯑꯗꯨꯛ ꯌꯥꯝ ꯂꯥꯞꯇꯦ꯫ ꯑꯁꯤꯒꯅꯤ, ꯆꯠꯂꯨꯁꯤ꯫ ꯀꯀꯥꯁꯨ ꯆꯥꯔ ꯀꯔꯤꯅꯣ ꯊꯛꯎꯁꯤ꯫ ꯏꯁꯤꯡꯁꯨ ꯊꯛꯎꯁꯦ꯫ ꯑꯩꯁꯨ ꯏꯊꯟꯇ ꯆꯠꯄ ꯀꯤꯌꯦ꯫ ꯑꯩꯈꯣꯏ ꯃꯃꯥꯁꯨ ꯃꯊꯟꯇ ꯂꯩꯍꯧꯔꯦ꯫ ꯑꯩ ꯁꯥꯟꯅꯕ ꯊꯣꯛꯂꯛꯄꯗꯩ ꯁꯟ ꯃꯥꯡꯉꯤꯅ ꯁꯤꯗ ꯂꯥꯛꯄꯅꯦ꯫ ꯆꯠꯂꯨꯁꯤ ꯀꯀꯥ, ꯑꯩꯈꯣꯏ ꯌꯨꯝ ꯌꯥꯝ ꯂꯥꯞꯇꯦ꯫ ꯂꯥꯛꯑꯣ, ꯂꯥꯛꯑꯣ, ꯆꯠꯁꯤ꯫ ꯇꯨꯔꯦꯜꯂꯨꯗꯤ ꯑꯩ ꯅꯪꯁꯨ ꯊꯤꯟꯕꯤꯔꯝꯃꯒꯦ꯫ ꯑꯩꯁꯨ ꯂꯝꯁꯥꯡ ꯂꯥꯛꯄ ꯌꯥꯝ ꯋꯥꯔꯦ꯫ ꯏꯁꯤꯡ ꯆꯥꯛꯈꯣꯝ ꯑꯝꯇꯪ ꯊꯛꯀꯦ꯫ ꯆꯠꯂꯣ, ꯆꯠꯂꯣ, ꯆꯠꯂꯣ꯫ ꯀꯀꯥ ꯃꯇꯨꯡꯗ ꯂꯥꯛꯀꯦꯀꯣ꯫ ꯆꯣ, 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 ꯆꯣ꯫ ꯑꯣꯟꯊꯣꯛꯄꯅꯤꯗ ꯅꯪ ꯐꯝꯅꯕꯁꯦ꯫ ꯂꯥꯏꯕꯛ ꯐꯔꯦ ꯍꯥꯏꯒꯗ꯭ꯔꯥ, ꯀꯔꯤꯕꯨ ꯍꯥꯏꯒꯗꯧꯕ? ꯆꯠꯂꯣ, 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 ꯏꯕꯦꯝꯃ, ꯆꯠꯂꯣ꯫ ꯀꯀꯥ ꯆꯥꯒ ꯊꯛꯆꯔꯣꯏ, ꯏꯁꯤꯡ ꯆꯥꯛꯈꯣꯝ ꯑꯝꯇꯪ ꯊꯛꯀꯦ꯫ ꯂꯥꯛꯑꯣ, ꯂꯥꯛꯑꯣ, ꯑꯩ ꯇꯨꯡ ꯏꯜꯂꯣ꯫ ꯂꯝꯕꯤꯗꯣ ꯇꯥꯛꯑꯣ, ꯀꯗꯣꯝꯗꯅꯣ? ꯆꯠꯁꯤ꯫